Mikey. सजना अरे तहलुजे Buku maya may trabo. Buku maya mo ay tumulabo kayo ng Tabalo. Kanano lai siya? Ningtho aburo. Komento raw ng Inder sa nanin. Ayong nalay sa ito. Oh, ayong nalay sa ito ay. Ông Sunny nè. Ôi thằng lúc nè, ta nín gì nè vậy nè. Oh, hindi babu kaya lagi. Niya nila eh kana no. Hello, hello, mayam, mayam, hello, maku mayam, Black Chawiro, AJLB siga. Gua dali eh. Numayribo. Utok ti. Ay gwadi dan eh. Ngoi ma, wari. Kaya chagin da. Phone ko tarokte ne. Nang nakai di ye karai. YouTube ka changa ye LB ta phang le me nang na. Matang cha de na nang su. Lai sai nang su nang siga. Kare? Yen ngasa. Yen thong yen ngasa. Nang di. Hoi karai nga thong bachai nga ga khamin simi ga. Handang bang nangi karai video ga karai post karai Facebook ta ka post ko to raktara ba aise. WhatsApp ta ka udi ne. Maku ko namu lakte loi maku loi tumna gara ba khang de ngasi. ए मेरी दिल की चैन ꯑꯩꯒꯤ ꯁꯤꯒꯤ ꯑꯦꯀꯥꯎꯟꯁꯤꯒ ꯊꯥꯒꯠꯄꯅꯤ ꯑꯩꯒꯤ ꯁꯤ ꯑꯦꯀꯥꯎꯟꯁꯤꯒ ꯊꯥꯒꯠꯄꯅꯤ ꯀꯩ ꯊꯥꯒꯠꯂꯤꯅꯣ ꯌꯨꯇꯨꯕꯁꯤꯒ ꯅꯪ ꯌꯨꯇꯨꯕ ꯄꯥꯏꯕ꯭ꯔꯥ ꯑꯩꯁꯦ ꯑꯣ
ꯅꯪꯒꯤ ꯌꯨꯇꯨꯕ ꯑꯦꯀꯥꯎꯟ ꯂꯩꯕ꯭ꯔꯣ ꯍꯥꯏꯁꯦ? ꯕꯦꯇꯔ ꯇꯞꯍꯜꯂꯨꯅꯦ ꯀꯣꯄꯤꯔꯥꯏꯠ ꯆꯥ ꯇꯥꯔꯦꯅꯦ ꯏꯁꯩ ꯇꯞꯍꯜꯂꯨꯅꯦ ꯀꯨꯏꯔ ꯀꯨꯏꯔꯦꯗ ꯀꯨꯏꯔ ꯃꯇꯨꯡꯗ ꯀꯨꯏꯔ ꯃꯇꯨꯡꯗ ꯍꯟꯗꯛ ꯗꯥꯏꯠ ꯃꯇꯥꯡꯗ ꯈꯔ ꯊꯥꯒꯠꯂꯛꯀꯅꯤ ꯍꯟꯗꯛ ꯗꯥꯏꯠ ꯃꯇꯥꯡꯗ ꯈꯔ ꯊꯥꯒꯠꯂꯛꯀꯅꯤ ꯅꯪꯒꯤ ꯁꯤ ꯑꯦꯀꯥꯎꯟꯁꯤ ꯌꯨꯇꯨꯕ ꯄꯥꯏꯕ꯭ꯔꯥ ꯍꯥꯏꯁꯦ ꯎꯃ ꯒꯤꯇꯥꯔꯦ ꯚꯥꯏ ꯇꯦꯁꯇꯤꯁꯦ ꯇꯨꯝꯗ꯭ꯔꯤꯕꯣ ꯑꯩ ꯁꯨꯝ ꯀꯔꯦ ꯃꯌꯥꯝꯁꯦ ꯉꯥꯎꯍꯟꯒꯦ ꯃꯌꯥꯝꯁꯦ ꯀꯅꯥ ꯀꯅꯥ ꯂꯥꯛꯄꯤꯒꯦ ꯌꯦꯡꯒꯦ ꯉꯥꯎꯍꯜꯂꯦꯅ ꯁꯨꯝ ꯇꯧꯖꯕꯅꯤ ꯒꯤꯇꯥꯔꯦ ꯄꯥꯏ ꯑꯠꯆꯥ ꯑꯠꯆꯥ ꯑꯁꯤ ꯑꯦꯀꯥꯎꯟ ꯄꯥꯏꯕ꯭ꯔꯥ ꯍꯥꯏꯁꯦ ꯑꯠꯆꯥ ꯑꯩ ꯍꯨꯔꯥꯟꯕ ꯁꯪꯉꯤ ꯍꯨꯔꯥꯟꯕ ꯂꯥꯛꯄ꯭ꯔꯥ ꯍꯥꯏꯁꯦ ꯏꯆꯦꯗꯨꯒ ꯀꯔꯤ ꯏꯟꯖꯥꯡ ꯆꯥꯒꯦ ꯏꯆꯦ ꯑꯩ ꯑꯦꯜꯕꯤꯁꯦ ꯁꯨꯝ ꯇꯧꯖꯕꯅꯤꯗ ꯌꯦꯡꯒꯦ ꯀꯅꯥ ꯂꯥꯛꯀꯦ ꯍꯥꯏꯅ ꯁꯨꯝ ꯊꯥꯖꯕꯅꯤꯗ ꯇꯨꯝꯅꯤꯡꯗ꯭ꯔꯤ ꯍꯥꯏꯅ ꯁꯨꯝ ꯇꯧꯕꯅꯤ ꯑꯩꯁꯨ ꯊꯥꯖꯜꯂꯕꯅꯤ ꯍꯨꯔꯥꯟꯕ ꯂꯥꯛꯄ ꯇꯨꯝꯕ ꯉꯝꯗꯦ ꯀꯩꯗꯧꯔꯒꯦ ꯏꯆꯦ ꯀꯔꯤ ꯅꯨꯡꯉꯥꯏꯇꯕ ꯂꯩꯔꯒꯦ ꯏꯆꯦ ꯍꯥꯏꯔꯛꯑꯣ ꯑꯩꯁꯨ ꯀꯔꯦ ꯁꯨꯝ ꯀꯗꯥꯏ ꯇꯨꯝꯅꯤꯡꯗꯦ ꯍꯥꯏꯅ ꯁꯨꯝ ꯇꯧꯒꯦꯗ ꯎꯄꯥꯏ ꯂꯩꯇꯦꯅ ꯁꯨꯝ ꯊꯥꯖꯜꯂꯤꯅꯤ ꯂꯥꯛꯇꯦꯅ ꯁꯨꯝ ꯇ꯭ꯔꯥꯏ ꯇꯧ ꯌꯦꯡꯉꯤꯕ ꯇꯨꯝꯕ ꯉꯝꯗꯦ ꯃꯦꯗꯦꯝ ꯃꯃꯥ ꯃꯆꯥꯗꯤ ꯂꯩ ꯏꯆꯦ ꯁꯥꯕꯁꯦ ꯇꯨꯝꯕ ꯖꯥꯗ꯭ꯔꯦ ꯄꯀꯥꯗ ꯑꯣꯜꯂꯤ ꯊꯣꯔꯣ ꯃꯥꯔꯣ ꯑꯣꯜꯂꯤ ꯁꯥꯕꯅ ꯂꯣꯏꯔꯦ ꯄꯨꯡ ꯑꯃ ꯇꯥꯔꯦꯅꯦ ꯑꯩꯁꯨ ꯑꯗꯨꯅꯤ ꯊꯔꯣ ꯃꯥꯔꯣ ꯑꯣꯜꯂꯤ ꯍꯣꯏꯇꯦ ꯁꯥꯕꯅ ꯅꯣꯡꯅꯤꯁꯦ ꯐꯖꯅ ꯁꯥꯏꯗ ꯁꯥꯕꯅ ꯂꯣꯏ ꯎꯄꯥꯏ ꯂꯩꯇꯦ ꯎꯔꯣꯏꯗ ꯎꯔꯣꯏ ꯍꯥꯏꯕ ꯏꯟꯗꯔ ꯂꯩꯕ꯭ꯔꯣ ꯏꯟꯗꯔ ꯑꯣ ꯏꯟꯗꯔ ꯁꯅꯥ ꯑꯣ ꯁꯃꯖ ꯁꯦꯕꯥ ꯂꯣꯏꯔꯛꯄꯗ ꯑꯣꯂꯥꯡꯕꯅ ꯂꯣꯏꯔꯦ ꯏꯆꯦ ꯍꯥꯏ ꯀꯥꯟꯅꯗꯦ ꯌꯨꯇꯨꯕ ꯄꯥꯏꯕꯅꯤꯅ ꯉꯥꯛꯇꯪ ꯃꯌꯥꯝꯒꯤꯁꯨ ꯀꯔꯦ ꯌꯨꯇꯨꯕ ꯚꯤꯗꯤꯑꯣ ꯊꯥꯒꯠꯇꯕꯅꯤꯅ ꯁꯨꯝ ꯃꯌꯥꯝꯒꯤ ꯁꯨꯝ ꯆꯪꯉ ꯈꯣꯠꯂꯒ ꯁꯨꯝ ꯃꯇꯝ ꯂꯦꯟꯕ ꯍꯥꯏꯇꯥꯔꯦ ꯏꯆꯦ ꯚꯤꯗꯤꯑꯣꯁꯨ ꯊꯥꯒꯠꯇꯔꯦ ꯂꯣꯏ ꯗꯥꯎꯟ ꯆꯥꯔꯦꯗ ꯆꯦꯅꯦꯜ ꯃꯦꯗꯤꯌꯝ ꯑꯃ ꯑꯩ ꯎꯔꯤ ꯍꯥꯏ ꯏꯆꯦ ꯀꯩ ꯏꯟꯖꯥꯡ ꯆꯥꯒꯦ
ꯑꯣ ꯏꯆꯦ ꯇꯅꯤ ꯂꯩꯔꯤ ꯏꯆꯦꯁꯤꯒ ꯏꯔꯣꯟꯕꯅ ꯌꯥꯏꯐꯔꯦ ꯑꯩꯁꯨ ꯈꯔꯦ ꯉꯁꯥꯏ ꯕꯥꯔꯣꯗ ꯍꯋꯥꯏ ꯊꯣꯡꯕ ꯆꯥꯏ ꯅꯨꯡꯗꯥꯡꯗ ꯀꯔꯤ ꯍꯥꯏ ꯑꯩꯈꯣꯏ ꯀꯔꯤ ꯉꯥꯅꯣ ꯐꯦꯠꯇꯦ ꯑꯗꯨ ꯉꯥꯗꯣ ꯕꯥꯡꯒꯣꯟ ꯊꯣꯡꯉꯤ ꯕꯥꯡꯒꯣꯟꯒ ꯈꯥꯃꯦꯟꯁꯤꯟꯕꯤꯒ ꯆꯥꯏ ꯏꯆꯦ ꯁꯨꯡ ꯊꯦꯡꯅ ꯇꯨꯝꯗꯤꯗꯣ ꯏꯆꯦ ꯈꯔ ꯑꯌꯨꯛꯇ ꯄꯨꯡ ꯀꯌꯥ ꯍꯧꯒꯠꯀꯦ ꯐꯠꯇꯤ ꯍꯧꯕ꯭ꯔꯣ ꯐꯦꯇꯤ ꯍꯥꯎꯕ꯭ꯔꯣ ꯐꯠꯇꯤ ꯍꯥꯎꯕ꯭ꯔꯣ ꯍꯥꯏꯁꯦ ꯀꯩꯅꯣ ꯐꯠꯇꯤ ꯍꯥꯏꯁꯦ ꯀꯩꯅꯣ ꯏꯆꯦ ꯐꯠꯇꯤ ꯍꯥꯎꯕ꯭ꯔꯣ ꯐꯠꯇꯤ ꯅꯠꯇꯦꯅꯦ ꯏꯆꯦ ꯀꯩꯅꯣꯅꯤꯅꯦ ꯇꯦꯂꯞ ꯀꯔꯦ ꯕꯥꯡꯒꯣꯟ ꯆꯂꯛ ꯗꯨꯅꯤꯌꯥ ꯕꯣꯂꯦ ꯅꯪꯕꯨ ꯅꯨꯡꯁꯤ ꯀꯩꯅꯣ ꯁꯥꯕ ꯆꯠꯀꯗꯣꯔꯤ ꯎꯄꯥꯏ ꯂꯩꯇꯦ ꯁꯨꯝ ꯊꯥꯔꯤꯅꯤꯗ ꯂꯥꯛꯑꯣ ꯂꯥꯛꯇ ꯐꯔꯦꯅ ꯐꯦꯇꯤ ꯍꯥꯏꯗꯤ ꯕꯦꯟꯗꯦ ꯃꯃꯥ ꯑꯣ ꯐꯦꯇꯤ ꯑꯩꯁꯨ ꯈꯪꯉꯦꯕ ꯐꯦꯇꯤ ꯍꯥꯏꯗꯣ ꯀꯗꯥꯏ ꯑꯩꯁꯨ ꯀꯣꯟꯐ꯭ꯌꯨꯁ ꯑꯣꯏꯈꯔꯦꯕ ꯐꯦꯇꯤ ꯍꯥꯏꯗꯤ ꯑꯩꯈꯣꯏ ꯌꯨꯝꯗꯗꯤ ꯐꯦꯇꯤ ꯍꯥꯏ ꯀꯧꯏꯦꯕ ꯏꯆꯦ ꯐꯦꯇꯤ ꯃꯃꯥ ꯍꯥꯎꯕ꯭ꯔꯣ ꯍꯥꯎꯋꯦ ꯎꯝ ꯆꯂꯣ ꯆꯨꯝꯅ ꯍꯤꯞꯄꯨꯍꯦ ꯏꯊꯩ ꯊꯩꯅ ꯍꯤꯞꯄꯅ ꯏꯆꯦꯅ ꯑꯩꯒꯤ ꯑꯦꯜꯕꯤꯗ ꯁꯨꯛ ꯊꯦꯡꯅ ꯂꯥꯛꯀꯅꯤ ꯍꯥꯏꯅ ꯈꯪꯗꯦꯀꯣ ꯖꯒꯣꯏꯒ ꯁꯥꯔꯅꯨꯍꯦ ꯅꯨꯡꯗꯥꯡꯁꯤꯗ ꯖꯤꯔꯣ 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 ꯇꯨ ꯃꯦꯔꯥ ꯂꯥꯏ ꯁꯥ ꯂꯩꯔꯦ ꯃꯄꯥ ꯃꯆꯥ ꯑꯩ ꯃꯈꯥꯗ ꯑꯗꯨꯝ ꯇꯨꯝꯃꯒꯦ ꯏꯃ ꯀꯥꯏ ꯇꯨꯝꯗꯣꯏꯒꯦ ꯄꯨꯡ 6ꯇ ꯍꯧꯒꯠꯂꯒ ꯍꯧꯖꯤꯛ ꯀꯥꯏ ꯇꯨꯝꯗꯣꯏꯒꯦ
ꯅꯪ ꯍꯌꯦꯡ ꯁ꯭ꯀꯨꯜ ꯆꯠꯂꯣꯏꯗ꯭ꯔꯣ? ꯂꯣꯛ ꯊꯨꯡꯉꯦꯍꯦ ꯑꯩꯗꯤꯕ ꯃꯈꯅꯥꯎꯁꯦ ꯅꯨꯡꯉꯥꯏꯇꯦ ये मेरे दिल की चैन इमा ꯁꯅꯥꯊꯣꯏ ꯇꯨꯝꯗ꯭ꯔꯤꯕꯣ ꯅꯪꯕꯨ ꯁꯨꯛ ꯊꯦꯡꯅ ꯀꯩꯗꯧ ꯂꯩꯒꯦ ꯅꯪꯕꯨ ꯁꯅꯥꯊꯣꯏ ꯈꯪꯗ꯭ꯔꯕꯣ ꯅꯪ ꯁꯨꯛ ꯊꯦꯡꯅ ꯇꯨꯝꯗ꯭ꯔꯤ ꯀꯩꯗꯧ ꯀꯥꯏ ꯂꯩꯔꯨꯅꯣ ꯅꯪꯕꯨ ꯁꯨꯛ ꯊꯦꯡꯅ ꯆꯥꯛ ꯆꯥꯔꯕꯣ ꯇꯧꯅꯨ ꯕꯦꯗꯤ ꯀꯗꯥꯏꯗꯩ ꯄꯨꯊꯣꯔꯛꯏꯅꯣ ꯈꯪꯕ꯭ꯔꯣ ꯏꯁ मेरे दिल की चैन चैन दिल की एरा ꯈꯪꯗꯦ ꯀꯔꯝꯕꯅꯣ ꯍꯧꯖꯤꯛꯀꯤꯗꯣ ꯅꯪꯅ ꯀꯗꯥꯏꯗꯩ दोस्ती हम नहीं छोड़ेंगे छोड़ेंगे हम मगर अपना साथ ना छोड़ेंगे दोस्ती हम नहीं तोड़ेंगे Ding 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 dong, ding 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 dong dong, ding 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 dong. When do you guys? Nano laise comment tawbiro e mere dil ki chain china dil ko masani sare mayam sare pokhairi sahabat pokhairi tiding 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 na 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 la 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 tꯧꯔꯤꯅꯤ ꯀꯩꯅꯣ Johnny la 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 ding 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 ah Olang halu bede ajuoi sa olang halu pasado
Ding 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 ding. Nanti milih itu dia. Ada di sini. Milih itu. Milih. Tabang ni, tabang. Tuh. Bila mau halu dulu je. Mau dulu ni. Go. Ding ding ding. Ding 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 ding. Ding ding ding. Ding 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 ding. Ding ding ding. Ini ikut saudara lagi lah. मेरे दिल की notification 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 ini net pernah nah ini ulang aduh cicin cinin saya tutup terus ulang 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 terus tambah Setiap di pada mama. Ding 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 ding.
दिल की चैन चैन ꯇꯨꯝꯅꯤꯡꯉꯦꯗ ꯇꯨꯝꯅꯤꯡꯉꯦꯕ ꯃꯤ ꯑꯃ ꯂꯥꯛꯑꯦ ꯀꯅꯥꯅꯣ ꯂꯥꯛꯏꯁꯦ ꯀꯣꯃꯦꯟ ꯇꯧꯔꯣ ꯀꯅꯥꯅꯣ ꯂꯥꯛꯏꯁꯦ ꯃꯤ ꯑꯅꯤ ꯂꯩꯅꯦ ꯃꯤ ꯑꯃ ꯀꯅꯥꯅꯣ ꯈꯪꯗꯦꯅꯦ ꯁꯤꯁꯦ ꯁꯤꯁꯦ ꯀꯗꯥꯏ ꯀꯩꯅꯣ ꯑꯣꯏꯔꯝꯒꯅꯤ ꯁꯤꯁꯦ ꯅꯤꯡꯊꯧ ꯑꯣꯏꯔꯝꯒꯅꯤ ꯊꯥꯡ ꯄꯨꯔꯛꯀꯅꯀꯣ ꯂꯩꯔꯝꯃꯨꯅ ꯅꯤꯡꯊꯧ ꯕꯥꯕꯨ ꯀꯃꯦꯟ ꯇꯧꯔꯣ ꯅꯪ ꯂꯩꯔꯗꯤ ꯀꯅꯥꯅꯣ ꯁꯤꯕꯣ ꯀꯅꯥꯅꯣ ꯑꯍꯤꯡꯁꯤꯒ ये मेरे दिल की चैन चैन आए दिल को ये मेरे दिल की चैन ꯅꯨꯡꯁꯤ ꯅꯪꯕꯨ ꯀꯥꯏꯗ ꯂꯩꯒꯦ ꯎꯕ ꯐꯪꯗꯔꯦ ꯅꯪꯕꯨ ꯀꯥꯏꯗ ꯂꯩꯒꯦꯅꯦ ꯀꯣꯃꯦꯟ ꯇꯧꯕꯤꯔꯣ ꯁꯛꯁꯤ ये दिल तो मिला है सिर्फ तुमसे प्यार करने के लिए ये आँखें मिला सिर्फ तुमसे प्यार करने के लिए ये आँखें मिला
प्यार करने के ꯀꯅꯥꯅꯣ ꯈꯪꯗꯦ ꯃꯤ ꯑꯃ ꯂꯩꯅꯦ ꯁꯪ ꯂꯩꯔꯤꯉꯣꯟꯗ ꯀꯅꯥꯅꯣ ꯁꯪꯉꯤꯁꯦ ꯈꯪꯗꯦ ꯁꯪꯉꯨ ꯁꯪꯉꯨ ꯅꯪꯉꯣꯟꯗ ꯁꯪꯉꯨ ꯑꯩ ꯇꯨꯝꯒꯦ ꯇꯨꯝꯒꯦ ꯁꯪꯉꯨ ꯅꯪ ꯂꯣꯛꯅ ꯂꯣꯏꯔꯦꯍꯦ ꯎꯅꯤꯡꯊꯧ ꯀꯣꯃꯦꯟ ꯇꯧꯔꯛꯑꯣꯅꯦ ꯅꯪ ꯂꯩꯔꯗꯤ ꯗꯥꯁꯦ ꯇꯨꯝꯅꯤꯡꯕꯅ ꯂꯣꯏꯔꯦꯍꯦ ꯃꯤꯅꯤꯠ ꯀꯌꯥ ꯁꯨꯔꯦ 31 ꯃꯤꯅꯤꯠ ꯇꯨꯝꯅꯤꯡꯕꯅ ꯂꯣꯏꯔꯦꯍꯦ ꯍꯣꯏꯃꯥ ꯅꯪ ꯌꯦꯡꯉꯤꯔꯣ ꯍꯥ ꯅꯪ ꯚꯤꯗꯤꯑꯣ ꯌꯦꯡꯉꯤꯔꯣ ꯍꯣꯏꯃꯥ ꯇꯨꯝꯅꯤꯡꯕꯅ ꯂꯣꯏꯔꯦꯍꯦ ꯃꯌꯥꯝ ꯃꯣꯕꯥꯏꯜꯁꯦ ꯁꯤꯗ ꯊꯝꯃꯝꯒꯦ ꯁꯤ ꯌꯦꯡ ꯂꯩꯔꯣ ꯃꯌꯥꯝ ꯀꯣꯃꯦꯟ ꯂꯥꯛꯑꯗꯤ ꯑꯩꯅ ꯄꯥꯒꯦ ꯁꯤꯅꯗꯤꯅ ꯏꯅꯦ ꯃꯤꯔꯣ ꯀꯅꯥꯅꯣ ꯂꯩꯁꯦ ꯃꯤ ꯑꯃ ꯀꯅꯥꯅꯣ ꯂꯩꯁꯦ ꯑꯍꯤꯡꯗ ꯂꯥꯛꯆꯜꯂꯤꯁꯦ ꯇꯨꯝꯒꯦꯍꯦ ꯃꯌꯥꯝ ꯀꯣꯃꯦꯟ ꯈꯔ ꯇꯧꯔꯣ
मिले तुम प्यार करने की कोई वीडियो ना वीडियो हाँ कई दिनों लोगो ano ang hangin siya? Udi ne. Uri. Oh, do. ये दोस्ती अब नहीं तोड़ेंगे तोड़ेंगे हम मगर अपना साथ न छोड़ेंगे Itu malah ya kan dia komen tuh. Tahu nggak video gitu lah? Nah video mana itu? Bagi loh. Yang ini deh. दो से मिनट पर जाते तू Tanda ko, dura sa nga sima. Ligo ya. Ano ka mahayas mo pero dapat mo hitawat mo niya. Ah, ulo po. Tandang mo, dura sa nga sima. Ito mo Luto mo sila. Magkakagan ko yun. Wala mo tayo.
Foundation from Maybelline, New York. 18 shades and 100% Indian skin tone. Ôi, bao lần tôi xin lỗi, anh đã rồi. Kamu jangan kami dah gue gede. Sina dulu mungkin. Kan sih ya ikan gade. Coba dulu ya. Ada nang. Saya sudah ngapain di sana. Maka ada yang tunggu dulu kami dah. Dia nggak boleh. Itu mga thoda na to, mang ko lagi.